ꯈꯜꯂꯨ ꯈꯜꯂꯨꯔꯒ ꯄꯪꯁꯥꯎꯗ ꯁꯥꯎꯅꯤꯡꯂꯤ꯫ ꯄ꯭ꯔꯣꯕ꯭ꯂꯦꯝ ꯑꯃ ꯂꯣꯏꯕꯒ ꯑꯃ ꯍꯦꯛꯇ ꯂꯥꯛꯏ꯫ ꯑꯦꯟꯖꯦꯂꯤꯅꯥꯅ ꯈꯜꯂꯤꯕ ꯃꯌꯥꯝꯗꯨ ꯑꯣꯏꯔꯔꯣꯏ ꯈꯪꯂꯛꯄꯅ ꯃꯇꯝ ꯀꯨꯏꯅ ꯃꯈꯣꯏꯅ ꯐꯥꯖꯤꯜꯂꯒ ꯊꯝꯂꯨꯔꯒ ꯍꯧꯖꯤꯛꯇ ꯔꯤꯁꯤꯒ ꯂꯩꯅꯥꯒ ꯅꯨꯡꯁꯤꯅꯕ ꯃꯔꯤ ꯆꯦꯠꯁꯤꯟꯅꯈꯤꯗꯧꯔꯦ ꯈꯪꯂꯛꯄꯗꯒꯤ ꯔꯤꯁꯤꯒ ꯑꯃꯨꯛ ꯄꯥꯎ ꯐꯥꯎꯅꯅꯕ ꯁꯤꯜꯂꯛꯄꯅꯤ ꯌꯥꯏꯁꯅꯥꯕꯨ꯫ ꯁꯦꯝꯖꯤꯟ ꯁꯥꯖꯤꯟꯕ ꯄꯥꯎ ꯀꯌꯥꯅ ꯌꯥꯏꯁꯅꯥꯒꯤ ꯄꯨꯛꯅꯤꯡ ꯍꯣꯡꯍꯜꯂꯤ꯫ ꯔꯤꯁꯤꯗ ꯋꯥꯔꯧꯈ꯭ꯔꯕꯁꯨ ꯑꯃꯨꯛ ꯍꯟꯅ ꯅꯨꯡꯁꯤꯕ ꯄꯣꯛꯍꯟꯕ ꯉꯝꯕ ꯋꯥꯍꯩ ꯀꯌꯥꯅ ꯁꯨꯝꯈ꯭ꯔꯦ꯫ ꯒꯣꯕꯤꯟꯗꯥꯁꯀꯤ ꯈꯨꯠ ꯆꯜꯂꯨꯔꯕꯤꯅꯤ ꯌꯥꯏꯁꯅꯥꯗꯣ꯫ ꯁꯥꯒꯤ ꯋꯥꯈꯜ ꯆꯦꯟꯕ ꯒꯣꯕꯤꯟꯗꯥꯁꯇꯤ ꯉꯥꯏꯍꯥꯛ ꯉꯥꯏꯍꯥꯛꯀꯤ ꯑꯅꯤꯡꯕ ꯑꯄꯥꯝꯕꯗ ꯇꯧꯕꯅꯤ꯫ ꯀꯅꯥꯅ ꯀꯔꯤꯅꯣ ꯍꯥꯏꯕ ꯃꯥ ꯈꯪꯗꯦ꯫ ꯍꯦꯛ ꯄꯣꯛꯂꯤꯕ ꯃꯄꯥꯅ ꯐꯥꯖꯤꯜꯂꯒ ꯊꯝꯕꯅꯤ ꯍꯥꯏꯕ ꯔꯤꯁꯤ ꯑꯍꯥꯟꯕꯗ ꯈꯪꯉꯨꯗ꯭ꯔꯕꯁꯨ ꯍꯧꯖꯤꯛꯇꯤ ꯃꯌꯦꯛ ꯁꯦꯡꯅ ꯈꯪꯂꯕꯅꯤ꯫ ꯍꯥꯟꯅ ꯌꯦꯡꯊꯤꯔꯝꯕꯗꯒꯤ ꯍꯦꯟꯅ ꯌꯦꯡꯊꯤꯔꯛꯂꯤ ꯃꯄꯥꯕꯨ꯫ ꯌꯥꯏꯁꯅꯥꯒꯤ ꯄꯥꯎ ꯆꯦꯜꯂꯛꯂꯝꯕ ꯑꯦꯟꯖꯦꯂꯤꯅꯥ ꯆꯠꯈ꯭ꯔꯕ ꯃꯇꯨꯡꯅꯤ꯫ ꯌꯥꯏꯁꯅꯥꯒꯤꯗꯃꯛ ꯔꯤꯁꯤꯅ ꯁꯤꯔꯤꯌꯁ ꯇꯥꯁꯜꯂꯨꯗꯦ꯫ ꯀꯨꯏꯅ ꯃꯥꯡꯂꯨꯔꯒ ꯂꯥꯛꯂꯦ ꯍꯦꯛ ꯇꯥꯕꯗ ꯊꯣꯏꯅ ꯉꯛꯂꯨꯗꯦ, ꯎꯅꯅꯤꯡꯕꯁꯨ ꯄꯣꯛꯇꯦ꯫ ꯋꯥꯐꯝꯗꯨ ꯂꯥꯞꯅ ꯊꯝꯈ꯭ꯔꯒ ꯂꯩꯅꯥꯅ ꯅꯨꯡꯉꯥꯏꯔꯝꯗ꯭ꯔꯗꯤ ꯍꯥꯏꯕ ꯋꯥꯈꯜꯁꯤꯅꯤ ꯔꯤꯁꯤꯅ ꯄꯥꯈꯠꯆꯕꯗꯣ꯫ ꯃꯔꯩ ꯆꯥꯎꯕꯅꯤ, ꯑꯅꯝ ꯀꯟꯕꯅꯤ꯫ ꯁꯨꯔꯨ ꯁꯨꯔꯨ ꯅꯩꯁꯤꯜꯂꯒ ꯑꯗꯨꯝ ꯂꯩ꯫ ꯃꯇꯨꯡ ꯀꯣꯏꯏꯟ ꯏꯟꯅꯩ ꯉꯁꯥꯏꯗꯒꯤ ꯂꯩꯅꯥꯒꯤ꯫ ꯂꯩꯅꯥꯗꯤ ꯔꯤꯁꯤꯅ ꯐꯣꯡꯅ ꯐꯥꯎ ꯃꯥꯒꯤ ꯔꯨꯝꯗ ꯆꯪꯂꯛꯄꯁꯤꯗ ꯄꯪꯄꯥꯗ ꯄꯥꯈꯠꯆꯩ꯫ ꯍꯥꯏꯅ ꯍꯥꯏꯅ ꯊꯦꯝꯅ ꯊꯦꯝꯅ ꯌꯥꯗꯕꯅꯤ꯫ ꯌꯥꯔꯔꯣꯏꯗꯕꯅꯤ ꯔꯤꯁꯤꯅꯕꯨ ꯅꯤꯡꯈ꯭ꯔꯕ꯫ ꯃꯕꯣꯛꯅ ꯂꯩꯅꯥ ꯌꯥꯗꯦ ꯈꯪꯉꯤ, ꯈꯪꯗꯕ ꯅꯠꯇꯦ꯫ ꯑꯗꯨꯕꯨ ꯔꯤꯁꯤꯅ ꯃꯕꯣꯛꯀꯤ ꯋꯥ ꯇꯥꯈꯤꯗ꯭ꯔꯦ꯫ ꯐꯤꯖꯤ ꯄꯥꯏꯔꯒ ꯌꯥꯟꯕꯒꯨꯝ ꯌꯥꯟꯈ꯭ꯔꯦ꯫ ꯌꯦꯟꯅꯥꯎꯅ ꯌꯦꯟꯕꯤꯒꯤ ꯃꯇꯨꯡ ꯏꯟꯅꯕꯒꯨꯝ ꯑꯁꯨꯝ ꯉꯁꯥꯏꯗꯒꯤ ꯃꯐꯝ ꯈꯨꯗꯤꯡ ꯏꯟꯅꯕꯗꯨꯅ ꯂꯩꯅꯥꯅ ꯆꯩꯔꯛꯏ ꯔꯤꯁꯤꯕꯨ꯫ "ꯁꯥꯔ, ꯑꯩ ꯁ꯭ꯇꯣꯔ ꯆꯠꯇꯣꯏꯅꯤ꯫ ꯁꯥꯔꯒꯤ ꯑꯣꯐꯤꯁꯇꯨꯗ ꯑꯩ ꯀꯩꯗꯧ ꯍꯥꯏꯕꯅꯣ?" ꯂꯩꯅꯥꯅ ꯏꯁꯥꯎ ꯁꯥꯎꯕꯒꯤ ꯃꯔꯝ ꯈꯪꯉꯤ꯫ ꯃꯈꯨꯠꯀꯗꯣ ꯀꯥꯔꯟ ꯆꯟꯁꯤꯜꯂꯒ ꯅꯣꯛꯃꯤ ꯅꯣꯛꯃꯤ ꯌꯦꯡꯂꯒ ꯂꯩ꯫ ꯃꯤꯅ ꯉꯥꯡꯂꯤꯕꯗꯣ ꯈꯨꯝꯗꯦ꯫ ꯂꯩꯅꯥꯁꯨ ꯁꯨꯛꯂꯤ ꯁꯨꯛꯂꯤ ꯌꯦꯡꯖꯩ ꯔꯤꯁꯤꯗ꯫ ꯔꯤꯁꯤ ꯃꯉꯛꯀꯗꯣ ꯐꯠ ꯀꯤꯟꯈꯠꯂꯒ "ꯀꯩꯗꯧꯔꯒꯦ?" ꯍꯥꯏꯅ ꯍꯪꯉꯛꯏ꯫ ꯂꯩꯅꯥ ꯃꯤꯠꯌꯦꯡꯗꯨ ꯍꯣꯡꯈ꯭ꯔꯦ꯫ ꯃꯀꯣꯛꯇꯨꯁꯨ ꯇꯞꯅ ꯍꯥꯏꯔꯝꯃꯤ, "ꯀꯩꯁꯨ ꯇꯧꯗꯦ" ꯍꯥꯏꯅ꯫ ꯔꯤꯁꯤꯅ ꯃꯃꯥꯏ ꯅꯣꯟꯊꯔꯒ ꯅꯣꯛꯂꯒ ꯇꯞꯅ ꯍꯥꯏꯔꯛꯏ, "ꯄꯨꯡ 8ꯗꯒꯤ ꯍꯣꯔꯦꯟꯒꯤ ꯄꯨꯡ 2-3 ꯐꯥꯎ ꯂꯩꯕꯗꯣ ꯑꯩ ꯀꯤꯖꯕ ꯐꯥꯎꯔꯛꯑꯕ꯫ ꯄꯨꯡ ꯃꯇꯝꯁꯦ ꯁꯥꯡꯃꯟꯈ꯭ꯔꯦ꯫ ꯑꯩꯅꯗꯤ ꯇꯦꯛ ꯇꯦꯛ ꯆꯠꯂꯤꯕ ꯁꯦꯀꯦꯟ ꯈꯨꯗꯤꯡ ꯑꯩꯒꯤ ꯃꯤꯠꯅ ꯎꯕ ꯃꯐꯝꯗ ꯅꯪ ꯂꯩꯍꯟꯅꯤꯡꯉꯤ꯫ ꯑꯉꯥꯡꯅꯤ ꯅꯪꯗꯤ, ꯂꯥꯏ ꯐꯠꯇꯕ ꯌꯥꯝ ꯂꯩꯔꯦ, ꯁꯦꯟꯅꯗꯕ ꯌꯥꯗꯦ ꯅꯪꯁꯦ꯫" "ꯏꯃꯥꯒ ꯑꯕꯣꯛꯀꯅ꯫" ꯍꯟꯗꯛꯇꯤ ꯂꯩꯅꯥꯒꯤ ꯃꯅꯥꯛ ꯆꯪꯁꯤꯜꯂꯒ ꯃꯆꯤꯟꯗꯨ ꯃꯦꯜꯂꯤ꯫ "ꯑꯩ ꯂꯩꯔꯤꯁꯤꯗꯤ, ꯂꯣꯏꯅ ꯌꯥꯅꯕ ꯁꯤꯟꯒꯅꯤ꯫ ꯀꯩꯒꯤꯅꯣ ꯅꯪꯅ ꯑꯗꯨꯗ ꯑꯗꯨꯝ ꯈꯟꯖꯤꯜꯂ ꯂꯩꯔꯤꯁꯤꯕꯣ? ꯅꯪ ꯏꯅꯥꯛꯇꯩ ꯆꯠꯈꯤꯅꯨ꯫ ꯑꯩꯅꯗꯤ ꯅꯪ ꯁꯨꯛꯊꯥ ꯊꯥꯗꯣꯛꯑꯣꯏ꯫" "ꯁꯥꯔꯒꯤ ꯂꯨꯍꯣꯡꯅꯕ ꯍꯥꯏꯅꯈꯤ ꯍꯥꯏꯕ ꯆꯦ ꯌꯥꯏꯁꯅꯥꯗꯣ ꯂꯩꯔꯦ ꯍꯥꯏꯕꯗꯣ ꯃꯥꯒ ꯑꯝꯇ ꯎꯅꯕꯤꯌꯨ ꯁꯥꯔ꯫" "ꯕꯦꯝ, ꯇꯥꯅꯤꯡꯗꯦꯕ꯫" ꯇꯇꯨ ꯇꯇꯨ ꯌꯦꯡꯖꯔꯛꯏ ꯂꯩꯅꯥ ꯔꯤꯁꯤꯅ ꯋꯥꯗꯣ ꯍꯥꯏꯔꯒ ꯐꯠ ꯂꯩꯊꯣꯛꯈ꯭ꯔꯦ ꯁꯥꯎꯔꯒ꯫ ꯃꯤꯠꯌꯦꯡꯗꯨꯗ ꯀꯨꯏꯅ ꯁꯥꯎꯒꯦꯁꯨ ꯉꯝꯗꯦ꯫ ꯑꯃꯨꯛ ꯍꯥꯟꯅꯒꯨꯝ ꯂꯩꯁꯤꯜꯂꯛꯂꯒ ꯍꯥꯏꯔꯛꯏ, "ꯅꯪꯒꯤ ꯁ꯭ꯇꯣꯔꯗꯨ ꯐꯥꯎ ꯑꯩꯒ ꯆꯠꯁꯤ ꯂꯥꯎ꯫ ꯋꯥꯊꯤ ꯋꯥꯔꯦꯝꯗꯅ ꯀꯣꯛꯇꯣ ꯁꯥꯍꯟꯒꯅꯨ꯫" ꯂꯩꯅꯥ ꯃꯤꯠꯌꯦꯡꯗꯨ ꯍꯣꯡꯗ꯭ꯔꯤ꯫ ꯂꯩꯅꯥꯒꯤ ꯃꯀꯣꯛꯇ ꯅꯥꯟꯊꯕꯤꯔꯒ ꯍꯥꯏꯔꯛꯏ, "ꯅꯪ ꯑꯉꯥꯡ ꯑꯣꯏꯃꯟꯕꯩ ꯋꯥꯈꯜ ꯖꯥꯠ ꯖꯥꯠ ꯈꯜꯂ ꯃꯥꯜꯂꯦ꯫ ꯅꯪ ꯅꯁꯥꯒꯤ ꯗꯤꯁꯤꯖꯟ ꯂꯧꯕꯗ ꯀꯤꯕ ꯍꯧꯅꯗꯦ ꯕꯦꯝ꯫ ꯅꯪꯒꯤꯗꯃꯛ ꯑꯩ ꯂꯩꯔꯤꯁꯤꯗꯤ꯫ ꯅꯪ ꯑꯩ ꯅꯨꯡꯁꯤꯕ ꯅꯠꯇ꯭ꯔꯣ?" ꯂꯩꯅꯥ ꯈꯨꯝꯗꯦ, ꯔꯤꯁꯤꯗꯁꯨ ꯌꯦꯡꯗꯦ꯫ "ꯅꯨꯡꯁꯤꯗ꯭ꯔꯕꯣ?" "ꯅꯨꯡꯁꯤ ꯁꯥꯔ, ꯅꯨꯡꯁꯤꯗꯕꯗꯤ ꯑꯩ ꯉꯝꯃꯣꯏ꯫ ꯁꯥꯔꯁꯦ ꯅꯨꯡꯁꯤꯃꯟꯕꯒꯤꯅꯦ ꯑꯩꯅ ꯀꯤꯔꯤꯁꯦ꯫" "ꯑꯩꯒꯤ ꯃꯥꯡꯗ ꯑꯗꯨꯒꯨꯝꯕ ꯄꯤꯗꯣ ꯁꯤꯟꯊꯒꯅꯨ꯫ ꯍꯔꯥꯎꯕꯒꯤ ꯄꯤꯈꯛ ꯎꯅꯤꯡꯉꯤ꯫ ꯑꯩꯒꯤ ꯊꯃꯣꯏꯁꯤꯅ ꯅꯪ ꯅꯠꯇꯕ ꯀꯅꯥꯕꯨꯁꯨ ꯀꯜꯂꯛꯇꯦ꯫ ꯌꯥꯏꯁꯅꯥꯒꯤ ꯋꯥꯗꯣ ꯑꯩꯉꯣꯟꯗ ꯑꯃꯨꯛ ꯍꯟꯅ ꯍꯥꯏꯒꯅꯨ꯫" ꯃꯇꯧꯅ, ꯃꯒꯨꯟꯅ, ꯋꯥꯍꯩꯅ ꯆꯤꯡꯁꯤꯟꯕꯅꯤ ꯊꯃꯣꯏ ꯑꯩꯒꯤ ꯃꯅꯥꯛꯇ꯫ ꯍꯦꯟꯃꯜꯂꯤ ꯅꯪ, ꯅꯨꯡꯁꯤꯃꯜꯂꯤ ꯅꯪ꯫ ꯀꯂꯛ ꯆꯥꯎꯕ ꯁꯪꯁꯥꯔ, ꯃꯤꯍꯧ ꯆꯥꯎꯕ ꯇꯥꯏꯕꯪ, ꯌꯦꯡꯊꯤꯅꯕ ꯄꯨꯟꯁꯤ ꯃꯍꯤꯡ, ꯄꯨꯝꯅꯃꯛ ꯖꯣꯏ ꯇꯧꯔꯤ ꯅꯪꯒꯤ ꯄꯤꯛꯂꯕ ꯊꯃꯣꯏꯒꯤ ꯅꯨꯡꯁꯤꯕꯅ꯫ ꯅꯪ ꯍꯥꯏꯕ ꯅꯪꯅꯅꯤ ꯑꯩꯒꯤ ꯃꯥꯏꯊꯣꯡꯒꯤ ꯃꯤꯅꯣꯛꯁꯦ꯫ ꯅꯪ ꯍꯥꯏꯕ ꯅꯪꯅꯅꯤ ꯑꯩꯒꯤ ꯍꯥꯏꯕ ꯄꯨꯝꯅꯃꯛꯁꯨ꯫ ꯁ꯭ꯇꯣꯔꯗ ꯊꯤꯟꯕꯤꯅꯤ ꯍꯥꯏꯗꯅ ꯅꯝꯗꯅ ꯄꯨꯔꯛꯄꯅꯤ꯫ ꯁ꯭ꯇꯣꯔ ꯌꯧꯔꯒꯅ ꯔꯤꯁꯤꯅ ꯊꯣꯛꯄ ꯇꯧꯈ꯭ꯔꯦ꯫ ꯍꯌꯦꯡꯗꯩ ꯊꯥꯔꯛꯂꯔꯣꯏ ꯍꯥꯏꯗꯅ ꯃꯄꯨꯗꯣ ꯐꯥꯎ ꯍꯥꯏꯔꯝꯃꯤ꯫ ꯈꯪꯅꯕꯅꯤ, ꯔꯤꯁꯤꯒꯤ ꯐꯦꯃꯤꯂꯤꯒ ꯃꯔꯤ ꯃꯇꯥꯅꯤ꯫ ꯋꯥꯐꯝꯗꯣ ꯍꯥꯏꯕꯗ ꯌꯥꯔꯛꯂꯣꯏꯗꯕ ꯂꯩꯇꯦ꯫ ꯇꯦꯛ ꯇꯦꯛ ꯃꯤꯅ ꯊꯕꯛ ꯈꯔ ꯇꯧꯖꯕꯗꯨꯁꯨ ꯖꯦꯂꯁꯅ ꯍꯥꯔꯕꯅꯤꯅ ꯀꯣꯏꯄꯨ ꯄꯨꯅꯤꯡꯕꯅꯤ ꯃꯅꯥꯛꯇ꯫ ꯇꯣꯛꯍꯜꯂꯦ, ꯅꯝꯗꯅ ꯄꯨꯔꯛꯂꯦ ꯑꯣꯐꯤꯁꯇ꯫ ꯁꯣꯐꯥꯗꯨꯗ ꯑꯅꯤꯗꯣ ꯐꯝꯂꯒ ꯔꯤꯁꯤꯅ ꯂꯦꯞꯇꯣꯞꯇꯣ ꯍꯥꯡꯗꯣꯛꯂꯒ ꯂꯩꯅꯥꯗ ꯀꯔꯤꯅꯣ ꯀꯟꯅ ꯇꯥꯛꯂꯤ꯫ ꯇꯨꯃꯤꯟ ꯂꯩꯔꯝꯕ ꯂꯩꯅꯥꯗꯣ ꯁꯠ ꯍꯧꯒꯠꯂꯒ ꯍꯥꯏꯔꯤ, "ꯍꯩꯔꯣꯏ ꯑꯩ ꯁꯥꯔ꯫ ꯍꯩꯔꯒ ꯀꯅꯥꯝ ꯄꯣꯛꯂꯛꯇꯕꯅꯤ, ꯇꯝꯂꯒ ꯍꯩꯕꯅꯤ꯫ ꯂꯥꯏꯔꯤꯛꯁꯨ ꯐꯖꯅ ꯇꯝꯂꯛꯇꯕꯤ ꯑꯩꯅ ꯁꯥꯔꯒꯤ ꯑꯔꯨ ꯑꯔꯨꯕ ꯄ꯭ꯔꯣꯖꯦꯛ ꯃꯌꯥꯝꯁꯦ ꯇꯥꯛꯂꯒ ꯀꯩꯝꯇꯁꯨ ꯍꯩꯔꯣꯏꯌꯦ, ꯑꯩꯒ ꯆꯥꯟꯅꯗꯦꯕ꯫ ꯂꯥꯏꯔꯤꯛ ꯍꯩꯕ ꯍꯥꯏꯕꯁꯦ ꯀꯣꯛ ꯁꯤꯖꯤꯟꯅꯕ ꯍꯩꯕꯗꯨꯅꯤ꯫ ꯔꯦꯡꯛ 1 ꯇꯥꯕꯗꯨ ꯅꯠꯇꯦ, ꯀ꯭ꯂꯥꯁ ꯋꯥꯡꯕꯗꯨ ꯅꯠꯇꯦ꯫ ꯋꯥꯈꯜ ꯈꯟꯕ ꯍꯩꯕ, ꯈꯜꯂꯤꯕ ꯋꯥꯈꯜꯗꯣ ꯁꯤꯖꯤꯟꯅꯕ ꯍꯩꯕ, ꯈꯨꯠꯅ ꯃꯥꯏ ꯄꯥꯛꯅꯕ ꯄꯥꯡꯊꯣꯛꯄ, ꯃꯁꯤꯅꯦ ꯏꯍꯩ ꯍꯥꯏꯁꯦ꯫ ꯅꯪ ꯀꯅꯥ ꯍꯩꯇꯦ ꯍꯥꯏꯅꯣ? ꯑꯩꯅ ꯇꯥꯛꯀꯅꯤ꯫ ꯅꯨꯡꯁꯤꯕꯁꯨ ꯑꯩꯅ ꯍꯩꯍꯜꯂꯤꯗꯨꯗꯤ ꯑꯗꯨꯃꯥꯏ ꯍꯩꯍꯟꯗꯣꯏꯕ꯫" ꯑꯀꯣꯟꯕꯩ ꯀꯥꯔꯟꯗꯨꯗ ꯂꯩꯅꯥꯗꯣ ꯏꯀꯥꯏꯕꯣꯏ ꯀꯩꯕꯣꯏ ꯍꯥꯏꯔꯛꯏ, "ꯌꯥꯔꯦ ꯁꯥꯔ, ꯃꯤꯒꯤ ꯊꯕꯛꯁꯨ ꯇꯣꯛꯍꯜꯂꯒ ꯁꯥꯔꯅ ꯁꯤꯗ ꯑꯩꯉꯣꯟꯗ ꯇꯧꯔꯤꯁꯦ ꯀꯩꯅꯣ?" ꯍꯧꯒꯠꯂꯒ ꯂꯦꯞꯄꯤ ꯂꯩꯅꯥꯒꯤ ꯃꯅꯥꯛꯇ꯫ ꯃꯀꯣꯛꯇꯨ ꯈꯖꯤꯛ ꯅꯣꯟꯊꯔꯒ ꯂꯩꯅꯥꯒꯤ ꯃꯃꯥꯏꯗ ꯂꯩꯔꯒ ꯍꯥꯏꯔꯛꯏ, "ꯋꯥꯗꯣ ꯊꯩꯗꯣꯛꯀꯅꯨ꯫ ꯑꯩꯉꯣꯟꯗ ꯇꯨꯃꯤꯟꯅ ꯅꯨꯡꯁꯤꯁꯜꯂꯝꯕꯒꯤ ꯗꯟꯗꯤ ꯄꯤꯌꯨꯔꯣ ꯅꯪ?" ꯔꯤꯁꯤꯒꯤ ꯃꯔꯥꯏꯕꯛꯇ ꯃꯈꯨꯠ ꯈꯨꯗꯣꯝꯕꯤꯅ ꯊꯤꯜꯂꯒ ꯁꯠ ꯏꯟꯊꯣꯛꯏ꯫ "ꯗꯟꯗꯤ ꯂꯚꯔ, ꯃꯤꯁꯇꯔ ꯂꯝꯍꯦꯟꯁꯅꯥ꯫ ꯅꯪꯅ ꯃꯤꯁꯇ꯭ꯔꯦꯁ ꯂꯝꯍꯦꯟꯁꯅꯥ꯫ ꯁꯨꯃꯥꯏꯅ ꯇꯧꯔꯒ ꯃꯇꯝ ꯃꯥꯡꯍꯟꯗꯣꯏꯅꯤꯅꯦ ꯁꯥꯔꯒꯤꯁꯦ꯫" ꯊꯥꯔꯤꯕ ꯁꯣꯐꯥ ꯑꯗꯣꯝꯗ ꯂꯩꯅꯥꯕꯨ ꯑꯃꯨꯛ ꯆꯤꯡꯂꯒ ꯄꯨꯈ꯭ꯔꯦ꯫ ꯐꯝꯍꯜꯂꯤ ꯃꯥꯁꯨ ꯃꯅꯥꯛ ꯅꯛꯅ ꯐꯝꯗꯨꯅ ꯍꯥꯏꯔꯛꯏ, "ꯃꯦꯝ, ꯑꯩ ꯋꯥ ꯍꯥꯏꯒꯦ, ꯅꯪ ꯌꯥꯎꯀꯣ꯫" ꯂꯩꯅꯥꯗꯣ ꯔꯤꯁꯤꯗ ꯌꯦꯡꯂꯒ ꯂꯩ꯫ ꯆꯦꯠꯅ ꯄꯥꯏꯁꯤꯜꯂꯒ ꯍꯥꯏꯔꯛꯏ, "ꯏꯕꯥꯅꯤ ꯂꯨꯍꯣꯡꯉꯁꯦ꯫" ꯂꯩꯅꯥꯗꯣ ꯁꯥꯎꯅꯤꯡꯂꯨꯔ ꯃꯥꯜꯂꯦ, ꯁꯠ ꯈꯨꯝꯗꯣꯛꯈꯤ, "ꯑꯩ ꯌꯨꯝ ꯍꯟꯖꯈ꯭ꯔꯒꯦ꯫" ꯔꯤꯁꯤꯅꯗꯤ ꯁꯦꯔꯤꯌꯁꯇ ꯍꯥꯏꯖꯕꯅꯤ, ꯅꯨꯄꯤ ꯃꯥꯅ ꯌꯥꯅꯤꯡꯗ꯭ꯔꯗꯨꯅ ꯏꯁꯧ ꯑꯣꯟꯊꯣꯛꯈ꯭ꯔꯦ꯫ "ꯀꯩꯒꯤ?" "ꯑꯩ ꯂꯨꯍꯣꯡꯉꯨꯏ꯫" "ꯏꯁ, ꯌꯥꯔꯣꯏꯗ ꯑꯗꯨꯗꯤ꯫ ꯃꯤ ꯑꯩꯅꯗꯤ ꯁꯣꯝꯗ ꯐꯦꯃꯤꯂꯤ ꯄ꯭ꯂꯥꯅꯤꯡꯒ ꯂꯣꯏ ꯂꯣꯏꯔꯀꯥꯟꯁꯤꯗ꯫ "ꯐꯥꯒꯤꯅꯤ, ꯑꯗꯨꯕꯨ ꯃꯇꯥꯡ ꯆꯥꯗꯦ," ꯂꯩꯅꯥ ꯄꯩꯔꯞ ꯌꯦꯡꯉꯤ꯫ ꯔꯤꯁꯤ ꯃꯃꯥꯏ ꯀꯟꯕ ꯍꯦꯟꯖꯤꯜꯂꯤ꯫ "Babe, give me a hug, please." ꯂꯩꯅꯥ ꯃꯃꯥꯏ ꯐꯠ ꯂꯩꯊꯣꯛꯈ꯭ꯔꯦ꯫ "ꯑꯁ, ꯁꯥꯔ, ꯅꯪ ꯑꯩꯅ ꯏꯀꯥꯏꯔꯦ ꯈꯪꯅ ꯈꯪꯅ ꯑꯁꯨꯝ ꯋꯥ ꯃꯌꯥꯝ ꯉꯥꯡꯉꯦ꯫" ꯔꯤꯁꯤ ꯑꯃꯨꯛꯁꯨ ꯅꯣꯛꯏ꯫ "ꯑꯩꯅ ꯋꯥ ꯃꯌꯥꯝ ꯉꯥꯡꯕ, ꯑꯗꯨꯒ ꯅꯪꯅ ꯏꯅꯥꯛꯇ ꯐꯝꯂꯒ ꯏꯀꯥꯏ ꯃꯣꯃꯣꯟ ꯅꯣꯛꯂꯒ ꯇꯥꯕꯗꯣ, ꯑꯗꯨꯅꯤ ꯑꯩꯅ ꯄꯨꯟꯁꯤꯁꯤꯃꯒꯤ ꯄꯥꯝꯖꯕꯗꯣ꯫" ꯂꯩꯅꯥ ꯋꯥꯔꯤꯗꯣ ꯂꯥꯞꯅ ꯊꯝꯈ꯭ꯔꯒ ꯌꯥꯝ ꯊꯥꯖꯗꯅ ꯇꯞꯅ ꯍꯪꯂꯛꯏ, "ꯏꯆꯦ ꯌꯥꯏꯁꯅꯥꯅ ꯍꯥꯏꯔꯛꯏꯗꯣ ꯀꯩꯅꯣ, ꯁꯥꯔ?" ꯍꯥꯏꯔꯤꯕ ꯃꯌꯥꯝꯗꯣ ꯊꯩꯗꯣꯛꯂꯒ ꯋꯥ ꯑꯃ ꯍꯪꯂꯛꯄꯗꯨꯗ ꯔꯤꯁꯤ ꯂꯩꯅꯥꯗ ꯃꯨꯟꯅ ꯌꯦꯡꯉꯤ꯫ ꯍꯥꯏꯔꯛꯏ ꯃꯥꯁꯨ ꯇꯞꯅ, "ꯍꯥꯏꯅꯤꯡꯕ ꯃꯌꯥꯝꯁꯨ ꯍꯥꯏꯖꯁꯅꯨ, ꯇꯧꯅꯤꯡꯕ ꯀꯌꯥꯁꯨ ꯇꯧꯔꯛꯁꯅꯨ꯫ ꯋꯥꯟꯁ ꯔꯤꯁꯤꯒꯤ ꯃꯐꯝꯗꯒꯤ ꯃꯥꯡꯈ꯭ꯔꯕ ꯃꯤꯁꯛ ꯑꯃꯨꯛ ꯍꯟꯅ ꯑꯩꯒꯤ ꯊꯃꯣꯏꯗ ꯍꯟꯖꯤꯟꯅ ꯍꯥꯞꯅꯕꯒꯤ ꯃꯐꯝ ꯂꯩꯇꯦ꯫ ꯕꯦꯝ, ꯅꯪꯒꯤ ꯅꯨꯡꯁꯤꯕꯅ ꯊꯃꯣꯏꯗ ꯂꯦꯡꯗ ꯂꯩꯈ꯭ꯔꯕꯅꯤ꯫ ꯀꯅꯥꯝꯇꯅ ꯃꯍꯨꯠ ꯁꯤꯟꯕ ꯉꯝꯂꯔꯣꯏ꯫ ꯃꯤꯡꯆꯠꯇꯤ ꯊꯤꯔꯨꯔꯦ, ꯑꯗꯨꯕꯨ ꯅꯨꯡꯁꯤꯕꯗꯤ ꯅꯪꯒꯤ ꯅꯐꯝꯗ ꯈꯛ ꯄꯤꯒꯅꯤ, ꯀꯅꯥꯗꯁꯨ ꯄꯤꯗ꯭ꯔꯤ, ꯄꯤꯁꯨ ꯄꯤꯔꯣꯏ꯫" ꯂꯩꯅꯥ ꯊꯦꯝꯖꯤꯟꯕꯁꯨ ꯉꯝꯗꯦ꯫ ꯃꯥꯕꯨ ꯑꯁꯨꯛ ꯅꯨꯡꯁꯤꯕꯤ ꯈꯪꯅ ꯈꯪꯅ ꯊꯋꯥꯏ ꯑꯁꯨꯛꯀꯤ ꯃꯇꯤꯛ ꯋꯥꯖꯩ꯫ ꯄꯥꯈꯠꯆꯕꯅꯤ ꯃꯍꯥꯛꯁꯨ ꯃꯥꯒꯤ ꯅꯨꯡꯁꯤꯕ ꯃꯥꯡꯂꯗ꯭ꯔꯥ ꯍꯥꯏꯅ꯫ ꯃꯤꯒꯤ ꯑꯣꯏꯈ꯭ꯔꯗꯤ ꯍꯥꯏꯅ ꯀꯤꯖꯕ ꯐꯥꯎꯕꯅꯤ, ꯅꯨꯡꯁꯤꯕꯗꯨꯅ ꯍꯦꯟꯃꯟꯕꯒꯤ꯫ ꯋꯥꯔꯤꯁꯨ ꯈꯪꯂꯕꯅꯤ, ꯌꯥꯏꯁꯅꯥꯒ ꯂꯨꯍꯣꯡꯅꯕ ꯋꯥ ꯂꯣꯏꯅꯔꯕ ꯇꯨꯡ ꯋꯥꯊꯣꯛ ꯊꯣꯛꯈꯤꯕꯅꯤ ꯍꯥꯏꯕ ꯈꯪꯉꯤ꯫ ꯑꯗꯨꯒꯨꯝꯂꯕ ꯅꯨꯄꯤ ꯑꯃꯕꯨ ꯀꯨꯏꯅ ꯃꯥꯡꯂꯨꯔꯁꯨ ꯍꯜꯂꯛꯂꯦ, ꯂꯥꯛꯂꯦ ꯍꯥꯏꯅ ꯄꯥꯎ ꯐꯪꯕꯗ ꯋꯥꯈꯜ ꯄꯤꯛꯁꯤꯟꯕꯅꯤ꯫ ꯑꯃꯨꯛꯀꯁꯨ ꯑꯉꯥꯡ ꯃꯆꯥꯒꯨꯝ ꯄꯤꯛꯇ ꯄꯤꯛꯂꯤꯕ ꯑꯃꯒꯨꯝ ꯃꯔꯩ ꯇꯧꯔꯒ ꯍꯥꯏꯔꯛꯏ, "ꯑꯗꯣ ꯑꯩꯅ ꯈꯪꯕ ꯌꯥꯗꯕ꯭ꯔꯥ, ꯁꯥꯔ? ꯍꯥꯏꯔꯛꯄ ꯋꯥꯗꯣ ꯑꯩ ꯎꯕ ꯌꯥꯔꯔꯣꯏꯗ꯭ꯔꯣ?" "ꯑꯩꯁꯨ ꯌꯦꯡꯗ꯭ꯔꯤꯌꯦ, ꯀꯥꯟꯅꯗꯕ ꯄꯣꯠꯅꯤꯗ꯫" "ꯆꯦꯖꯦꯠꯇꯣ ꯀꯥꯏꯗ ꯊꯝꯈ꯭ꯔꯒꯦ?" "ꯑꯁꯤꯒꯤ ꯇꯦꯕꯜꯁꯤꯗ꯫" ꯋꯥꯗꯨ ꯍꯦꯛ ꯍꯥꯏꯕ ꯂꯣꯏꯕꯒ ꯍꯧꯒꯠꯈ꯭ꯔꯦ ꯂꯩꯅꯥꯗꯣ꯫ ꯔꯤꯁꯤꯁꯨ ꯏꯟꯅꯔꯛꯏ꯫ ꯆꯦꯖꯦꯠꯇꯨ ꯂꯧꯔꯒ ꯂꯩꯅꯥ ꯍꯥꯡꯗꯣꯛꯇꯨꯅ ꯌꯦꯡꯂꯤ꯫ ꯊꯧꯁꯥꯔꯨꯗꯦ ꯔꯤꯁꯤꯗꯤ ꯃꯗꯨꯗ꯫ ꯍꯥꯏꯐꯦꯠꯇꯃꯛ ꯌꯦꯡꯂꯝꯂꯒ ꯐꯥꯏꯜ ꯑꯃ ꯇꯥꯞ ꯄꯥꯏꯈꯠꯂꯒ ꯌꯦꯡꯂꯒ ꯂꯩꯊꯣꯛꯈ꯭ꯔꯦ꯫ ꯂꯩꯅꯥꯗꯤ ꯇꯨꯃꯤꯟ ꯃꯈꯣꯜ ꯊꯣꯛꯍꯟꯗ ꯄꯥꯏ꯫ ꯏꯔꯤꯕ ꯋꯥꯔꯣꯜꯗꯨ ꯄꯥꯕꯗ ꯃꯊꯃꯣꯏꯗꯣ ꯇꯅꯤꯛꯇ ꯅꯤꯛꯏ꯫ ꯔꯤꯁꯤꯗꯁꯨ ꯈꯪꯍꯟꯅꯤꯡꯕ ꯐꯥꯎꯔꯗꯨꯅ ꯃꯅꯥꯛ ꯆꯪꯁꯤꯜꯂꯒ ꯇꯞꯅ ꯍꯥꯏꯔꯨꯏ, "ꯁꯦ, ꯁꯥꯔ, ꯄꯥꯔꯛꯑꯣ꯫" "ꯑꯩ ꯇꯜꯂꯦ꯫" ꯌꯥꯗꯦ, ꯅꯝꯗꯅ ꯄꯥꯍꯟꯅꯕ ꯍꯣꯠꯅꯩ꯫ ꯄꯩꯊꯣꯛꯂꯒ ꯄꯣꯝꯊꯣꯛꯂꯒ ꯂꯩ꯫ ꯃꯥꯅ ꯁꯥꯎꯔꯗꯤ ꯊꯦꯝꯂꯛꯀꯅꯤ ꯈꯪꯕꯅꯤ꯫ ꯋꯥꯔꯣꯜꯗꯣ ꯅꯝꯗꯅ ꯄꯥꯍꯜꯂꯤ ꯔꯤꯁꯤꯗ ꯃꯔꯩ ꯇꯧꯔꯒ꯫ ꯄꯥꯅꯤꯡꯗꯦ, ꯄꯥꯔꯣꯏ ꯍꯥꯏꯅ ꯅꯝꯗꯅ ꯂꯩꯕꯅꯤ꯫ ꯑꯗꯨꯕꯨ ꯌꯥꯈꯤꯗ꯭ꯔꯦ, ꯄꯥꯍꯟꯈ꯭ꯔꯦ ꯑꯅꯝ ꯀꯟꯕꯤꯅ꯫ ꯃꯇꯝ ꯑꯃꯗ ꯅꯨꯡꯁꯤꯖꯈꯤꯕꯅꯤ꯫ ꯏꯔꯛꯂꯤꯕ ꯋꯥꯔꯣꯜꯁꯤꯡ ꯑꯗꯣ ꯍꯩꯅꯗ꯭ꯔꯤꯕ꯭ꯔꯥ, ꯅꯠꯇ꯭ꯔꯒ ꯀꯔꯤ ꯀꯔꯝꯕ ꯏꯍꯨꯜꯅꯣ ꯑꯃꯗꯤ ꯐꯥꯎꯔꯤ ꯔꯤꯁꯤꯁꯨ꯫ ꯑꯃꯨꯛꯁꯨ ꯂꯩꯅꯥꯗ ꯌꯦꯡꯉꯤ꯫ ꯍꯦꯟꯈ꯭ꯔꯦ ꯄꯨꯝꯅꯃꯛꯇꯒꯤ ꯂꯩꯅꯥꯅ ꯅꯨꯡꯁꯤꯕꯁꯨ ꯑꯄꯥꯝꯕꯁꯨ꯫ ꯂꯩꯅꯥ ꯅꯨꯡꯉꯥꯏꯈꯤꯗ꯭ꯔꯗꯤ, ꯃꯥꯅ ꯁꯥꯎꯈ꯭ꯔꯗꯤ ꯍꯥꯏꯅ ꯄꯥꯈꯠꯆꯩ ꯔꯤꯁꯤꯗꯣ꯫ ꯇꯥꯟꯖꯥꯗꯨꯗ ꯂꯩꯅꯥꯒꯤ ꯀꯣꯜ ꯑꯃ ꯂꯥꯛꯁꯤꯜꯂꯤ꯫ ꯃꯇꯥꯡ ꯆꯥꯔꯤꯔꯥ ꯆꯥꯗ꯭ꯔꯤꯔꯥ? ꯔꯤꯁꯤꯒꯤ ꯃꯅꯥꯛꯇꯒꯤ ꯆꯠꯊꯣꯛꯂꯒ ꯀꯣꯜꯗꯣ ꯀꯅꯥꯅꯣ ꯌꯦꯡꯂꯨꯏ꯫ ꯂꯣꯌꯨꯝꯕꯒꯤꯅꯤ꯫ ꯔꯤꯁꯤꯗ ꯍꯥꯏꯔꯨꯔꯗꯤ ꯌꯥꯔꯛꯂꯣꯏ ꯍꯥꯏꯗꯅ ꯃꯄꯥꯟꯗ ꯊꯣꯛꯈ꯭ꯔꯦ꯫ ꯀꯩꯝꯇ ꯍꯥꯏꯔꯝꯗꯅ ꯊꯣꯛꯈꯤꯕꯗꯨꯗ ꯔꯤꯁꯤꯅ, "ꯀꯥꯏꯗꯅꯣ?" ꯈꯨꯝꯂꯝꯗꯦ ꯅꯨꯄꯤꯗꯣ꯫ ꯊꯣꯛꯈ꯭ꯔꯦ ꯑꯗꯨꯃꯛ꯫ ꯔꯤꯁꯤꯁꯨ ꯇꯥꯟꯅꯔꯨꯗ꯭ꯔꯦ꯫ ꯆꯦꯖꯦꯠꯇꯨꯗ ꯃꯤꯠꯌꯦꯡ ꯇꯥꯔꯨꯏ ꯉꯥꯏꯍꯥꯛꯇꯤ꯫ ꯃꯤꯅꯤꯠ ꯑꯃꯅꯤ ꯈꯛꯇꯅꯤ ꯀꯥꯟꯅꯕ꯫ ꯂꯨꯀꯥꯁꯅ ꯂꯣꯌꯨꯝꯕꯒ ꯂꯩꯅꯥꯒ ꯋꯥꯔꯤ ꯇꯧꯍꯧꯏ ꯍꯥꯏꯗꯅ ꯄꯥꯎ ꯇꯝꯂꯝꯕꯗꯣ꯫ ꯂꯣꯌꯨꯝꯕ ꯍꯥꯏꯕ ꯃꯤꯡꯗꯨꯗꯗꯤ ꯃꯄꯥꯟꯗ ꯅꯨꯡꯁꯤꯠꯇ ꯍꯦꯟꯅ ꯌꯥꯡꯅ ꯄꯥꯏꯊꯣꯔꯛꯈꯤꯕꯅꯤ꯫ ꯅꯣꯛꯇꯅꯒ ꯋꯥꯔꯤ ꯇꯧꯔꯝꯕꯗꯨꯗꯗꯤ ꯃꯆꯤꯡ ꯂꯥꯛꯇꯅ ꯈꯪꯂꯥꯎ ꯂꯥꯎꯔꯛꯄꯅꯤ꯫ "ꯕꯦꯝ!" ꯈꯪꯄ꯭ꯔꯦꯛ ꯈꯪꯉꯤ ꯅꯨꯄꯤꯗꯣ ꯈꯣꯟꯖꯦꯜꯗꯨꯗ꯫ ꯃꯥꯗ ꯅꯠꯇꯦ, ꯑꯣꯐꯤꯁꯇꯨꯗ ꯂꯩꯔꯤꯕ ꯃꯌꯥꯝꯁꯨꯅꯤ꯫ ꯏꯉꯛ ꯉꯛꯅ ꯌꯦꯡꯅꯩ ꯔꯤꯁꯤꯗ꯫ ꯆꯪꯁꯤꯟꯕꯗꯤ ꯇꯧꯗꯦ, ꯁꯨꯛꯂꯒ ꯌꯦꯡꯂꯤ ꯂꯩꯅꯥꯗ꯫ ꯂꯣꯌꯨꯝꯕꯅ, "ꯀꯩꯅꯣ ꯁꯤꯅ, ꯅꯉꯣꯟꯗꯔꯣ?" ꯀꯩꯁꯨ ꯈꯟꯗꯕ ꯁꯥꯔꯒ ꯂꯩꯅꯥ ꯈꯨꯝꯃꯤ, "ꯇꯥꯃꯣ ꯂꯣꯌꯨꯝꯕ, ꯅꯪ ꯍꯜꯂꯣ꯫" ꯂꯣꯌꯨꯝꯕꯗꯣ ꯂꯩꯅꯥꯗ ꯑꯃꯨꯛ ꯌꯦꯡ, ꯔꯤꯁꯤꯗ ꯑꯃꯨꯛ ꯌꯦꯡ, ꯉꯥꯏꯍꯥꯛ ꯇꯨꯃꯤꯟꯅ ꯂꯩ꯫ ꯈꯝꯕꯟꯕꯗꯣ ꯂꯣꯌꯨꯝꯕꯁꯨ ꯐꯥꯎꯔꯤꯕꯅꯤ꯫ ꯔꯤꯁꯤꯒ ꯃꯔꯤ ꯂꯩꯅꯔꯕ꯭ꯔꯥ ꯍꯥꯏꯅ ꯆꯤꯡꯅꯕꯁꯨ ꯄꯣꯛꯂꯤ꯫ ꯍꯪꯂꯛꯏ ꯇꯞꯅ, "ꯂꯩꯅꯥ, ꯅꯪ ꯑꯁꯤ ꯅꯨꯄꯥꯁꯤꯒ ꯈꯔ ꯀ꯭ꯂꯣꯁ ꯑꯣꯏꯕ ꯃꯥꯜꯂꯦ꯫ ꯁ꯭ꯇꯣꯔꯗꯁꯨ ꯆꯠꯂꯨꯏ, ꯅꯪ ꯂꯩꯍꯧꯗꯕꯒꯤ ꯁꯤꯗ ꯂꯥꯛꯄꯅꯤ꯫ ꯀꯩꯒꯤꯅꯣ ꯅꯪꯅ ꯁꯤꯗ ꯂꯩꯔꯝꯃꯤꯁꯦ?" ꯂꯩꯅꯥ ꯋꯥꯗꯨ ꯇꯦꯟꯁꯤꯜꯂꯤ꯫ "ꯔꯤꯁꯤ ꯂꯩꯕꯗꯨꯗ ꯀꯤꯔꯦ꯫" "ꯇꯥꯃꯣ ꯂꯣꯌꯨꯝꯕ, ꯑꯩ ꯆꯪꯉꯒꯦ, ꯍꯣꯔꯦꯟ ꯀꯣꯜ ꯑꯣꯏꯅ ꯇꯧꯔꯛꯀꯦ꯫" ꯑꯁꯤ ꯍꯥꯏꯔꯒ ꯂꯩꯅꯥ ꯃꯃꯥꯏꯗꯨ ꯐꯠ ꯂꯩꯁꯤꯜꯂꯛꯄꯅꯤ꯫ ꯂꯣꯌꯨꯝꯕꯅ ꯈꯨꯗꯥꯡꯗꯨ ꯇꯥ ꯐꯥꯏ꯫ ꯑꯗꯨ ꯌꯧꯔꯛꯄꯗꯗꯤ ꯔꯤꯁꯤ ꯃꯃꯤꯠꯇꯨ ꯁꯨꯛꯆꯤꯜꯂꯒ ꯐꯤꯡꯅ ꯂꯥꯛꯏ꯫ ꯂꯩꯅꯥ ꯂꯣꯌꯨꯝꯕꯒꯤ ꯈꯨꯠꯇꯣ ꯐꯠ ꯀꯟꯊꯣꯛꯏ꯫ ꯈꯣꯟꯖꯦꯜ ꯍꯧꯔꯞꯅ ꯍꯥꯏꯔꯨꯏ, ꯁꯥꯎꯅꯤꯡꯂꯨꯔꯦ ꯂꯣꯌꯨꯝꯕꯒꯤ ꯃꯑꯣꯡꯗꯣ꯫ "ꯀꯩꯅꯣ ꯇꯥꯃꯣ ꯂꯣꯌꯨꯝꯕ?" ꯂꯣꯌꯨꯝꯕꯁꯨ ꯁꯥꯎꯅꯤꯡꯂꯒ ꯑꯅꯝ ꯀꯜꯂꯤ꯫ "ꯑꯩꯒ ꯋꯥꯔꯤ ꯁꯥꯈꯤꯁꯦ꯫ ꯑꯩꯅ ꯍꯪꯉꯤꯁꯦ ꯈꯨꯝꯃꯨ꯫" ꯑꯅꯤꯗꯨꯒꯤ ꯃꯅꯥꯛ ꯍꯦꯛ ꯌꯧꯔꯛꯄꯒ ꯂꯩꯅꯥꯕꯨ ꯐꯠ ꯆꯤꯡꯊꯣꯛꯂꯒ ꯃꯥꯒꯤ ꯇꯨꯡ ꯑꯣꯏꯔꯞꯅ ꯂꯩꯍꯜꯂꯒ ꯂꯣꯌꯨꯝꯕꯗ ꯃꯃꯤꯠ ꯈꯥꯅ ꯌꯦꯡꯉꯤ꯫ "ꯈꯨꯗꯥꯡꯁꯦ ꯅꯪꯅ ꯄꯥꯏꯕꯒꯤ ꯑꯌꯥꯕ ꯀꯅꯥꯅ ꯄꯤ?" ꯂꯣꯌꯨꯝꯕꯅ, "ꯅꯪ ꯀꯅꯥꯅꯣ? ꯅꯪ ꯀꯔꯤ ꯑꯣꯏꯗꯅ ꯂꯩꯅꯥꯒ ꯑꯩꯒ ꯋꯥꯔꯤ ꯁꯥꯕꯗꯣ ꯊꯤꯡꯉꯤꯅꯣ?" ꯔꯤꯁꯤ ꯃꯈꯨꯠ ꯈꯨꯗꯣꯝꯕꯤꯗꯨ ꯂꯣꯌꯨꯝꯕꯗ ꯊꯤꯜꯂꯒ ꯍꯥꯏꯔꯛꯏ, "ꯑꯩ ꯃꯥꯒꯤ ꯄꯨꯝꯅꯃꯛ ꯑꯣꯏꯔꯤ꯫ ꯑꯩꯅ ꯈ꯭ꯋꯥꯏꯗꯒꯤ ꯂꯨꯅ ꯊꯝꯖꯔꯤꯕ ꯃꯥꯒꯤ ꯈꯨꯗꯥꯡ ꯅꯪꯅ ꯁꯣꯛꯄꯒꯤ ꯑꯌꯥꯕ ꯑꯩꯅ ꯄꯤꯗꯦ꯫ ꯌꯥꯗꯕ ꯃꯐꯝꯗ ꯅꯈꯨꯠ ꯁꯥꯡꯒꯅꯨ, ꯅꯈꯨꯠ ꯇꯦꯛꯀꯅꯤ꯫" ꯑꯁꯤ ꯍꯥꯏꯔꯒ ꯑꯃꯨꯛꯇꯪ ꯌꯦꯡꯂꯝꯂꯒ ꯂꯩꯅꯥꯕꯨ ꯆꯤꯡꯂꯒ ꯄꯨꯁꯤꯟꯈ꯭ꯔꯦ꯫ ꯍꯟꯅꯗꯤ ꯌꯦꯡꯂꯝꯃꯤ ꯂꯩꯅꯥ ꯂꯣꯌꯨꯝꯕꯗ, ꯑꯗꯨꯕꯨ ꯔꯤꯁꯤꯅ ꯄꯥꯏꯈ꯭ꯔꯕ ꯈꯨꯗꯥꯡꯗꯣ ꯏꯟꯊꯣꯛꯂꯨꯕ ꯉꯝꯗꯦ꯫ ꯋꯥ ꯃꯆꯦꯠ ꯑꯃ ꯐꯥꯎ ꯍꯥꯏꯔꯝꯗ ꯔꯤꯁꯤꯅ ꯇꯧꯔꯤꯕꯗꯣ ꯌꯥꯔꯒ ꯃꯇꯨꯡ ꯏꯟꯅꯈꯤꯕ ꯎꯕꯗ ꯂꯣꯌꯨꯝꯕ ꯈꯪꯂꯦ, ꯃꯥꯅ ꯆꯤꯡꯅꯔꯝꯕꯗꯣ ꯆꯨꯝꯂꯦ ꯍꯥꯏꯕ ꯈꯪꯖꯔꯦ ꯎꯔꯤꯕ ꯑꯗꯨꯅ꯫ ꯅꯨꯡꯁꯤꯖꯕꯅꯤ ꯃꯥꯅꯁꯨ ꯂꯩꯅꯥꯕꯨ꯫ ꯅꯨꯡꯁꯤꯕꯗ ꯃꯥꯏꯊꯤꯔꯕ ꯂꯣꯌꯨꯝꯕ ꯆꯠꯈ꯭ꯔꯤꯕ ꯂꯩꯅꯥꯒꯤ ꯃꯥꯏꯀꯩ ꯌꯦꯡꯂꯒ ꯃꯆꯤꯟꯗ ꯇꯞꯅ ꯁꯣꯜꯂꯤ꯫ "ꯂꯩꯅꯥ, ꯅꯪꯒꯤ ꯄꯨꯛꯆꯦꯜ ꯑꯩ ꯈꯪꯏ꯫ ꯀꯨꯏꯅ ꯂꯣꯏꯅꯔꯛꯄ ꯑꯩꯕꯨꯗꯤ ꯉꯁꯤ ꯉꯔꯥꯡꯇ ꯊꯦꯡꯅꯕ ꯃꯥꯒꯤ ꯅꯨꯡꯁꯤꯕꯅ ꯍꯦꯟꯅ ꯂꯨꯝꯅ ꯂꯧꯈ꯭ꯔꯦ꯫ ꯃꯅꯥꯛ ꯅꯛꯄ ꯎꯄꯥꯜ ꯊꯤꯔꯝꯂꯦ ꯅꯪꯗꯤ꯫" ꯄꯦꯟꯗꯕ ꯃꯤꯅꯣꯛꯅ ꯃꯍꯨꯠ ꯁꯤꯟꯕꯅꯤ ꯑꯁꯥꯎꯕꯗꯣ ꯃꯥꯏꯊꯣꯡꯒꯤ ꯃꯤꯅꯣꯛꯇ ꯇꯥꯏꯁꯤꯟꯈꯤꯕꯅꯤ꯫ ꯀꯂꯛ ꯈꯝꯕꯟꯕ ꯐꯥꯎꯔꯤꯕꯗꯨꯅ ꯊꯃꯣꯏꯗ ꯂꯣꯠꯁꯤꯟꯕꯅꯤ꯫ ꯃꯪꯐꯥꯎꯅꯔꯣꯏꯗꯕ ꯃꯪꯂꯥꯟꯗ ꯍꯔꯥꯎ ꯃꯤꯅꯣꯛ ꯅꯣꯛꯂꯨꯕ ꯃꯪꯂꯥꯟꯗꯨꯅ ꯂꯣꯏꯈ꯭ꯔꯕꯗ ꯃꯤꯠꯂꯨ ꯄꯤꯔꯥꯡꯅ ꯃꯍꯨꯠ ꯁꯤꯟꯈꯤꯕꯅꯤ꯫ ꯄꯥꯈꯪ ꯑꯣꯏꯔꯤꯉꯩꯗ ꯃꯨꯛꯄ ꯌꯥꯕ ꯃꯨꯛꯂꯨꯔꯦ꯫ ꯅꯝꯗꯅ ꯅꯨꯄꯤ ꯃꯥꯅꯁꯨ ꯉꯝꯗꯨꯅ ꯆꯦꯜꯂꯦ꯫ ꯃꯥꯒꯤ ꯑꯣꯏꯔꯦ ꯈꯪꯂꯕ ꯃꯇꯝꯁꯤꯗ, ꯏꯃꯨꯡ ꯃꯅꯨꯡ ꯌꯥꯅꯔꯕ ꯃꯇꯝꯁꯤꯗꯅ ꯈꯝꯕꯟꯕ ꯍꯧꯔꯛꯂꯤ ꯍꯔꯤꯁꯇꯣ꯫ ꯔꯤꯌꯥꯅꯥꯅ ꯀꯣꯏꯇꯥꯟ ꯇꯥꯟꯅꯕꯒꯨꯝꯕꯅꯤ ꯍꯥꯟꯅ ꯃꯥꯅ ꯍꯧꯖꯤꯛ ꯇꯥꯟꯅꯔꯤꯕꯁꯤꯅ꯫ ꯅꯨꯄꯤ ꯃꯥꯗꯤ ꯑꯉꯥꯡꯅꯤ, ꯀꯣꯏꯅꯤꯡꯕ ꯂꯥꯡꯅꯤꯡꯕ ꯍꯧꯅꯁꯥꯅꯤ꯫ ꯍꯔꯥꯎ ꯀꯨꯝꯍꯩ ꯑꯃ ꯂꯥꯛꯄꯗ ꯆꯠꯂꯨꯁꯦ ꯍꯥꯏꯅ ꯍꯦꯛꯇ ꯍꯧꯔꯛꯏ꯫ ꯊꯕꯛ ꯆꯤꯟꯕꯅꯤ ꯅꯨꯄꯥ ꯃꯥꯗꯤ, ꯑꯗꯨꯅ ꯁꯪꯗꯦ, ꯀꯣꯟꯅ ꯆꯠꯁꯦ ꯍꯥꯏꯔꯨꯅꯤ꯫ ꯑꯗꯨꯗꯒꯤ ꯍꯧꯔꯅꯤ ꯃꯔꯩ ꯆꯀ꯭ꯔꯤꯗꯤ꯫ ꯅꯨꯄꯥ ꯃꯥꯅ ꯌꯥꯗ꯭ꯔꯕꯅꯤꯅ ꯃꯃꯥꯟꯅꯕꯤꯁꯤꯡꯒ ꯆꯠꯃꯤꯟꯅꯒꯦ ꯍꯥꯏꯅꯤ꯫ ꯑꯗꯨꯁꯨ ꯌꯥꯔꯣꯏ ꯍꯔꯤꯁꯅ ꯇꯧꯔꯤꯕ꯫ ꯅꯨꯃꯤꯠꯇꯨꯁꯨ ꯔꯤꯌꯥꯅꯥ ꯍꯔꯤꯁꯇ ꯀꯣꯏꯔꯨꯁꯦ ꯍꯥꯏꯗꯅ ꯅꯤꯡꯒꯥꯏ ꯇꯧꯔꯤ꯫ "ꯑꯁ, ꯌꯥꯔꯣꯏ ꯍꯥꯏꯕꯅꯦ ꯏꯕꯦꯝꯃꯆꯥ ꯅꯪꯕꯣ꯫" "ꯐꯔꯦ ꯀꯩꯅꯣ, ꯌꯥꯗ꯭ꯔꯒꯅ ꯌꯪ ꯃꯦꯟ ꯑꯃ ꯔꯤꯄ꯭ꯂꯦꯁ ꯇꯧꯒꯦ ꯈꯨꯗꯛꯇ꯫ ꯑꯗꯩꯗꯤ ꯅꯪ ꯍꯥꯏꯌꯦꯗꯦꯀꯣ, ꯍꯪꯉꯪ ꯍꯥꯏꯌꯨ꯫" "ꯇꯥꯅꯤꯡꯗꯦ ꯑꯝꯇ꯫ ꯑꯩꯅ ꯅꯨꯡꯁꯤꯕꯤꯌꯦ ꯃꯇꯤꯛ ꯑꯔꯤꯕ ꯅꯪ ꯌꯥꯝ ꯅꯦꯒ꯭ꯂꯦꯛ ꯆꯥꯏ꯫ ꯍꯨꯟꯗꯣꯛꯑꯝꯃꯨꯔꯥ ꯍꯥ? ꯂꯩꯔꯝꯃꯤ ꯑꯩꯒꯤꯁꯨ ꯀꯥꯏꯅ ꯁꯣꯔꯣꯛꯇ ꯌꯨ ꯆꯦꯈꯥꯎ ꯑꯃ ꯄꯥꯏꯔꯒ ꯍꯥꯏꯔꯤ ꯍꯥꯏꯔꯤꯒ ꯇꯧꯔ ꯆꯠꯀꯦꯔꯣ?" ꯍꯔꯤꯁꯇꯨ ꯅꯣꯛꯊꯣꯔꯛꯂꯤ꯫ ꯅꯨꯄꯤ ꯀꯥꯏꯅꯕꯒꯤ ꯍꯔꯤꯁꯅ ꯌꯨ ꯊꯣꯛꯄꯤꯗꯧ ꯂꯩꯇꯦꯗ꯫ "ꯑꯣ, ꯐꯔꯦ ꯐꯔꯦ꯫ ꯉꯁꯤꯗꯒꯤ ꯑꯩ ꯂꯨꯍꯣꯡꯗ꯭ꯔꯤꯐꯥꯎ ꯁꯤꯡꯒꯜ꯫ ꯑꯣꯄꯟ ꯆꯦꯂꯦꯟꯖ ꯇꯧꯒꯦ ꯐꯦꯁꯕꯨꯛꯇ꯫ ꯁꯤꯡꯒꯜ ꯍꯥꯏꯔꯒ ꯀꯣꯏꯂꯥꯎ ꯂꯥꯎꯔꯒꯦꯕ꯫ ꯑꯗꯨꯒ ꯅꯪꯁꯨꯅꯦ, ꯉꯁꯤꯗꯩ ꯂꯨꯍꯣꯡꯗ꯭ꯔꯤꯐꯥꯎ ꯏꯕꯨꯡ, ꯒꯨꯗ ꯕꯥꯏ꯫" ꯍꯔꯤꯁꯇꯨ ꯊꯥ ꯇꯥꯏꯔꯦ꯫ "ꯉꯥꯏꯈꯣꯍꯦ, ꯑꯉꯥꯎꯕꯤꯁꯤꯗꯤ, ꯋꯥ ꯍꯥꯏꯒꯦꯕ꯫ ꯀꯗꯔ ꯇꯧꯔꯛꯀꯅꯨꯀꯣ꯫ ꯂꯤꯔꯦ ꯃꯇꯤꯛ ꯇꯥꯠ ꯄꯥꯠ ꯇꯧꯕꯗꯤ ꯑꯦꯛꯁꯄꯥꯔꯠ ꯑꯣꯏꯔꯦ ꯅꯪ꯫ ꯑꯣꯟꯊꯣꯛꯄꯅꯤꯗ, ꯅꯨꯡꯁꯤꯗꯅ ꯂꯨꯅ ꯇꯧꯕꯁꯤꯁꯨ ꯀꯗꯔꯒꯤ ꯐꯣꯔꯃꯨꯂꯥ ꯑꯣꯏꯅ ꯎꯕꯤꯔꯕ꯫ ꯄꯛꯇꯦ ꯅꯪ꯫" "ꯍꯣꯏꯅꯦ, ꯄꯛꯀꯦꯔꯥ ꯄꯛꯑꯣꯏꯒꯦꯔꯥ, ꯐ꯭ꯌꯨꯆꯔ ꯍꯁꯕꯦꯟꯗꯤ ꯑꯩ ꯑꯣꯏꯗꯧꯔꯤꯕ꯫" "ꯑꯃꯨꯛꯀ ꯍꯦꯟꯅ ꯄꯛꯇ꯭ꯔꯦ꯫ ꯅꯪ ꯇꯥꯃꯣꯅ ꯋꯥꯔꯤ ꯂꯤꯒꯦꯁꯦ, ꯇꯥꯎ꯫" "ꯀꯩꯅꯣ?" "ꯁꯥꯎꯅꯨꯁꯦ, ꯁꯥꯎꯅꯨꯁꯦ꯫ ꯔꯤꯁꯤ ꯈꯪꯉꯤꯗꯅ ꯅꯪ?" "ꯈꯪꯉꯦ, ꯒ꯭ꯔꯦꯁꯤꯒꯤ ꯅꯨꯄꯥꯅꯤ꯫" "ꯋꯥꯊꯤꯗꯣ ꯑꯝꯇ ꯉꯥꯏꯈꯣ, ꯀꯩꯗꯧꯔꯒꯦ? ꯅꯣꯏ ꯑꯅꯤꯅꯦ, ꯀꯥꯔꯟ ꯌꯥꯝ ꯇꯧꯅꯨ꯫ ꯍꯧꯖꯤꯛ ꯋꯥ ꯌꯥꯝ ꯌꯥꯝꯃꯤꯕꯅꯤ꯫" "ꯀꯩꯅꯣ ꯍꯥꯏꯁꯦ?" ꯍꯔꯤꯁꯅ ꯌꯥꯏꯁꯅꯥꯒ ꯔꯤꯁꯤꯒꯒꯤ ꯋꯥꯔꯤꯗꯣ ꯔꯤꯌꯥꯅꯥꯗꯁꯨ ꯃꯌꯦꯛ ꯁꯦꯡꯅ ꯍꯥꯏꯗꯣꯛꯏ꯫ ꯑꯦꯟꯖꯦꯂꯤꯅꯥꯒꯤ ꯋꯥꯗꯨꯁꯨ ꯍꯥꯏꯔꯒ ꯈꯪꯍꯜꯂꯤ꯫ "ꯍꯧꯖꯤꯛ ꯍꯥꯟꯅꯩ ꯅꯨꯄꯤꯗꯣ ꯑꯦꯟꯖꯦꯂꯤꯅꯥ ꯍꯥꯏꯁꯤꯒ ꯂꯩꯕ ꯃꯥꯜꯂꯦ꯫ ꯉꯁꯥꯏ ꯑꯌꯨꯛꯇꯣ ꯑꯩꯉꯣꯟꯗ ꯌꯥꯏꯁꯅꯥ ꯍꯥꯏꯗꯨꯅ ꯀꯣꯜ ꯇꯧꯔꯛꯑꯝꯃꯤ꯫" "ꯀꯔꯤ? ꯃꯍꯤꯛꯇꯨꯅ? ꯑꯁ, ꯇꯥꯃꯣꯆꯥ, ꯑꯝꯇ ꯏꯔꯨꯖꯊꯣꯛꯎ ꯆꯣ ꯆꯣ꯫ ꯇꯨꯀꯠꯆꯩꯌꯦ ꯅꯪ ꯌꯥꯝ꯫ ꯀꯩꯗꯧꯕꯩ ꯃꯥꯡ ꯇꯥꯛꯅꯕꯤ ꯅꯨꯄꯤꯗꯨꯒ ꯋꯥꯔꯤ ꯇꯧꯔꯤꯅꯣꯕ? ꯑꯁ, ꯑꯩꯗꯤ ꯃꯥꯡꯖꯔꯦꯗꯅ꯫ ꯏꯋꯥ ꯑꯄꯠꯄꯧ, ꯇꯥꯏꯔꯦꯜ ꯑꯝꯇ ꯈꯤꯛꯇꯣꯛꯑꯣꯕ, ꯅꯁꯥ ꯅꯎꯗꯣ꯫ ꯉꯥꯡꯉꯤꯁꯦ ꯇꯥꯎꯃꯦ꯫ ꯇꯥꯏꯌꯦ, ꯑꯩ ꯍꯥꯏꯁꯤꯁꯨ ꯏꯜꯂꯣꯕ꯫ ꯏꯍꯦ, ꯋꯥꯔꯤꯁꯦ ꯂꯣꯏꯈꯤꯒꯦꯕ꯫ ꯍꯣꯏ꯫ ꯑꯗꯣ ꯔꯤꯁꯤꯅꯗꯤ ꯏꯆꯟ ꯂꯥꯏꯅꯥꯕꯨ ꯌꯥꯝ ꯅꯨꯡꯁꯤꯕꯅꯤ꯫ ꯑꯗꯨꯗ ꯔꯤꯌꯥꯅꯥ ꯑꯃꯨꯛꯀꯁꯨ ꯊꯠꯂꯤ꯫ ꯃꯥꯅ ꯉꯥꯡꯅꯕ ꯍꯣꯠꯅꯕꯗ ꯍꯔꯤꯁꯀ ꯋꯥ ꯉꯥꯡꯐꯝ ꯈꯪꯗ꯭ꯔꯦ꯫ ꯈꯪꯉꯦ, ꯂꯥꯏꯅꯥꯅꯁꯨ ꯌꯥꯝ ꯅꯨꯡꯁꯤꯖꯕꯅꯤ꯫ ꯃꯥꯒꯤꯗꯤ ꯑꯍꯥꯟꯕ ꯅꯨꯡꯁꯤꯕꯅꯤ꯫ ꯒ꯭ꯔꯦꯁꯤ ꯏꯕꯥꯅꯤꯅ ꯀꯥꯔꯟ ꯁꯨꯝ ꯉꯥꯡꯕꯩ ꯋꯥꯅꯤ꯫ ꯂꯥꯏꯅꯥꯗꯤ ꯌꯥꯝ ꯆꯝꯖꯕꯅꯤ꯫ ꯅꯨꯄꯤꯗꯨꯅꯒ ꯑꯃꯨꯛ ꯂꯥꯟꯅ ꯂꯧꯕꯤꯗꯅꯀꯣ꯫ ꯑꯗꯨ ꯇꯥꯃꯣꯆꯥ, ꯂꯥꯏꯅꯥꯗꯣ ꯌꯥꯝ ꯂꯨꯅ ꯇꯧꯕꯤꯌꯨ ꯍꯥꯏꯌꯨ꯫ ꯌꯥꯝ ꯅꯨꯡꯁꯤꯕ ꯏꯃꯥꯟꯅꯕꯤꯅꯤ꯫ ꯁꯣꯝꯗ ꯌꯥꯏꯁꯅꯥ ꯂꯥꯛꯁꯤꯜꯂꯗꯤ ꯍꯥꯟꯅꯒꯤ ꯂꯨꯍꯣꯡꯕꯩ ꯋꯥꯗꯣ ꯔꯤꯁꯤꯒꯤ ꯃꯃꯥ ꯃꯕꯣꯛꯅ ꯑꯃꯨꯛ ꯇꯧꯔꯛꯀꯗ꯭ꯔꯥ ꯁꯤꯅꯤ ꯍꯧꯖꯤꯛ ꯈꯟꯅꯔꯤꯕ ꯋꯥꯁꯦ꯫ ꯋꯥꯐꯝꯗꯣ ꯐꯅ ꯍꯥꯏꯔꯁꯨ ꯔꯤꯁꯤꯅꯗꯤ ꯌꯥꯔꯣꯏ꯫ ꯑꯗꯨꯁꯨ ꯈꯪꯕ ꯅꯠꯇꯦ, ꯍꯥꯟꯅ ꯅꯨꯡꯁꯤꯅꯔꯝꯕꯅꯤ꯫ ꯌꯥꯏꯁꯅꯥ ꯎꯕꯗ ꯋꯥꯈꯜ ꯍꯣꯡꯈ꯭ꯔꯗꯤ ꯏꯆꯜ ꯂꯩꯅꯥꯗꯣ ꯌꯥꯝ ꯀꯞꯄꯅꯤꯕꯣ꯫ ꯃꯥꯒꯤꯅꯦ ꯑꯩꯅ ꯅꯨꯡꯉꯥꯏꯇ꯭ꯔꯤꯁꯦ꯫ ꯑꯗꯨꯃꯥꯏꯅ ꯇꯧꯔꯗꯤ ꯂꯩꯅꯥꯗꯣ ꯌꯥꯝ ꯀꯞꯄꯅꯤ꯫ ꯆꯍꯤ ꯅꯧꯅꯁꯨ ꯑꯋꯥꯕ ꯃꯌꯥꯝ ꯃꯔꯛꯇ ꯑꯗꯨꯝ ꯍꯤꯡꯂꯒ ꯂꯥꯛꯄꯅꯤ꯫ ꯃꯄꯥ ꯃꯃꯥꯁꯨ ꯀꯥꯏꯅꯈ꯭ꯔꯦ꯫ ꯈ꯭ꯋꯥꯏꯗꯒꯤ ꯅꯨꯡꯁꯤꯖꯕ ꯃꯤꯁꯛ ꯑꯃꯅ ꯃꯤꯔꯥꯏꯕꯤꯔꯝꯂꯗꯤ ꯃꯥꯗꯤ ꯌꯥꯝ ꯋꯥꯔꯅꯤꯕꯣ꯫ ꯑꯩ ꯌꯦꯡꯕ ꯉꯝꯃꯣꯏꯌꯦ꯫ ꯃꯣꯏ ꯋꯥꯔꯤꯁꯦ ꯇꯜꯂꯦꯗ꯫ ꯑꯩ ꯀꯞꯅꯤꯡꯉꯦꯕ꯫ ꯅꯨꯄꯤ ꯍꯥꯏꯕ ꯅꯨꯄꯤꯁꯦ ꯏꯁꯣꯔꯅ ꯁꯦꯝꯕꯗ ꯄꯋꯥꯔꯁꯦ ꯑꯉꯛ ꯑꯉꯛꯄ ꯍꯥꯞꯄꯖꯥꯠꯅꯤ꯫ ꯅꯨꯄꯤ ꯆꯔꯣꯏ, ꯅꯨꯄꯤ ꯀ꯭ꯋꯥꯛ, ꯅꯨꯄꯤ ꯃꯃꯥ ꯍꯥꯏꯅꯔꯤꯅꯤ꯫ ꯖꯦꯅꯦꯔꯦꯁꯟꯁꯤꯅꯔ ꯀꯩꯅꯣ ꯈꯪꯗꯦ, ꯗꯦꯁꯀꯤ ꯁꯤꯅꯦꯃꯥꯗ ꯌꯥꯎꯕ ꯕꯦꯠ ꯅꯨꯄꯤꯒꯤ ꯇꯥꯏꯞ ꯇꯧꯕ ꯃꯌꯥꯝ ꯑꯃ ꯊꯣꯔꯛꯑꯦ ꯍꯧꯖꯤꯛꯀꯥꯟ꯫ ꯑꯩꯗꯤ ꯆꯤꯟ ꯀꯟꯖꯕꯩ ꯋꯥꯅꯤ, ꯌꯥꯏꯁꯅꯥ ꯍꯥꯏꯕ꯭ꯔꯥ, ꯑꯗꯨꯒ ꯑꯦꯟꯖꯦꯂꯤꯅꯥꯗꯨꯒ ꯃꯣꯏ ꯑꯅꯤꯒꯤ ꯈꯣꯡꯉꯝꯗꯨꯗꯤ ꯇꯧꯗꯕꯅꯤ, ꯉꯝꯁꯨ ꯉꯝꯖꯔꯣꯏ꯫ ꯀꯅꯥꯅ ꯈꯪꯕꯅꯣꯗ, ꯏꯚꯣꯂꯨꯁꯟꯁꯤꯅ ꯈꯔ ꯂꯩꯔꯒ ꯅꯪꯁꯨ ꯅꯆꯤꯟ ꯀꯟꯕꯒꯤ ꯌꯣꯡ ꯑꯃꯨꯛ ꯑꯣꯟꯈ꯭ꯔꯕ꯭ꯔꯥꯁꯨ꯫ ꯎ ꯃꯊꯛꯇ ꯑꯃꯨꯛ ꯈꯣꯡ ꯂꯩꯔꯝꯗꯅꯀꯣ, ꯑꯩ ꯌꯦꯡ ꯉꯝꯖꯔꯣꯏꯗ꯫ ꯑꯁꯤ ꯍꯥꯏꯔꯒ ꯍꯔꯤꯁꯇꯣ ꯋꯥꯟꯊꯈꯩ ꯅꯣꯛꯊꯣꯔꯛꯏ꯫ ꯔꯤꯌꯥꯅꯥꯗꯨ ꯁꯥꯎꯔꯛꯏ꯫ ꯅꯪ ꯀꯣꯏꯇꯥꯟ ꯇꯥꯟꯅꯔꯒ ꯈꯣꯠꯀꯦꯕ꯫ ꯐꯥꯒꯤ ꯇꯧꯕꯅꯤꯁꯦ, ꯊꯝꯃꯒꯦ꯫ ꯊꯝꯃꯣ, ꯀꯣꯏ ꯆꯠꯁꯦ ꯍꯥꯏꯔꯨꯕꯒꯤ ꯋꯥꯏ ꯊꯩꯗꯣꯛꯄꯗꯤ ꯈꯨꯍꯩ ꯑꯃ꯫ ꯂꯨꯍꯣꯡꯉꯀꯥꯟ ꯆꯠꯂꯁꯦ, ꯊꯝꯃꯦ꯫ ꯃꯈꯥ ꯇꯥꯔꯛꯀꯅꯤ ꯀꯤꯕꯅꯔ ꯁꯠ ꯀꯛꯈ꯭ꯔꯦ ꯀꯣꯜꯗꯣ꯫ ꯁꯣꯝꯗ ꯔꯤꯁꯤ ꯉꯁꯥꯏ ꯁꯥꯎꯈꯤꯕꯗꯨꯒꯤ ꯃꯅꯤꯟ ꯍꯟꯗ꯭ꯔꯤ, ꯃꯩꯈꯨ ꯀꯥꯔꯤ꯫ ꯂꯣꯌꯨꯝꯕꯒꯤ ꯋꯥꯔꯤ ꯁꯥꯔꯝꯕꯗꯣ ꯁꯥꯒꯅꯨ ꯍꯥꯏꯅ ꯊꯤꯡꯕꯗꯤ ꯉꯝꯗꯦ꯫ ꯊꯤꯡꯕꯁꯨ ꯃꯔꯝ ꯆꯥꯗꯦ꯫ ꯉꯁꯥꯏ ꯂꯣꯌꯨꯝꯕꯅ ꯇꯧꯔꯤꯗꯣ ꯃꯑꯣꯡꯗꯨꯒꯤꯅꯦ ꯁꯥꯎꯔꯤꯕ꯫ ꯋꯥꯒ ꯉꯥꯡꯗꯦ, ꯉꯥꯡꯂꯁꯨ ꯈꯨꯝꯗꯦ꯫ ꯀꯥꯗꯨꯗ ꯑꯃꯨꯛ ꯆꯠꯅꯤ, ꯁꯣꯐꯥꯗꯨꯗ ꯑꯃꯨꯛ ꯆꯪꯁꯤꯜꯂꯒ ꯐꯝꯂꯤ꯫ ꯐꯨꯛ ꯍꯧꯒꯠꯂꯒ ꯕꯥꯜꯀꯅꯤꯗ ꯑꯃꯨꯛꯁꯨ ꯁꯦꯀꯦꯟ ꯈꯔ ꯂꯩꯔꯨꯅꯤ꯫ ꯉꯁꯥꯏꯗꯒꯤꯅꯤ ꯇꯧꯔꯤꯗꯣ ꯑꯗꯨꯝꯅ꯫ ꯂꯩꯅꯥꯁꯨ ꯃꯅꯥꯛ ꯂꯩꯔꯤꯅꯤ, ꯌꯦꯡꯂꯤ ꯃꯥꯁꯨ ꯔꯤꯁꯤꯅ ꯇꯧꯔꯤꯗꯣ꯫ ꯀꯔꯤ ꯅꯤꯡꯁꯤꯡꯂꯛꯄꯅꯣ ꯈꯪꯗꯦ, ꯂꯩꯅꯥꯒꯤ ꯃꯅꯥꯛ ꯆꯪꯂꯒ ꯂꯦꯞꯄꯤ꯫ "ꯂꯣꯌꯨꯝꯕꯅ ꯅꯪꯁꯦ ꯅꯨꯡꯁꯤꯒꯥꯏꯅ ꯍꯥꯏꯔꯛꯈ꯭ꯔꯕ꯭ꯔꯣ?" ꯋꯥꯍꯪꯗꯨꯗꯤ ꯈꯨꯝꯕ ꯇꯜꯂꯤ ꯂꯩꯅꯥꯗꯣ꯫ ꯍꯥꯏꯔꯛꯈ꯭ꯔꯦ ꯍꯥꯏꯅ ꯈꯨꯝꯂꯒꯅ ꯔꯤꯁꯤꯅ ꯀꯔꯤ ꯍꯥꯏꯔꯛꯇꯧꯕ? ꯍꯥꯏꯔꯛꯇ꯭ꯔꯦ ꯍꯥꯏꯔꯨꯔꯁꯨ ꯆꯤꯟ ꯊꯤꯟꯕ, ꯋꯥ ꯂꯣꯠꯁꯤꯟꯕ ꯑꯃ ꯇꯥꯒꯗꯧꯔꯤ꯫ ꯅꯨꯡꯁꯤꯖꯔꯤꯕ ꯅꯨꯄꯥ ꯃꯉꯣꯟꯗ ꯑꯣꯏꯗꯕ ꯉꯥꯡꯕꯁꯨ ꯂꯩꯅꯥ ꯀꯤꯖꯩ꯫ "ꯕꯦꯝ, ꯂꯣꯌꯨꯝꯕꯁꯦ ꯃꯈꯨꯠ ꯊꯨꯗꯦꯛꯎꯔꯥ?" ꯂꯩꯅꯥꯗꯣ ꯇꯍꯥ ꯇꯍꯥ꯫ "ꯁꯥꯔ, ꯑꯩꯅ ꯁꯥꯔ ꯅꯨꯡꯁꯤꯔꯤꯁꯤꯗꯤ꯫ ꯇꯥꯃꯣ ꯂꯣꯌꯨꯝꯕꯒ ꯃꯥꯟꯅꯒꯅꯨ꯫ ꯃꯥꯁꯨ ꯇꯞꯅ ꯇꯞꯅ ꯈꯪꯖꯁꯅꯤ꯫ ꯃꯥꯅ ꯈꯜꯂꯤꯕ ꯋꯥꯈꯜꯗꯣ ꯑꯩꯅ ꯌꯥꯗꯦ꯫ ꯑꯣꯏꯁꯨ ꯑꯣꯏꯔꯣꯏꯗꯕꯅꯦꯕ꯫" ꯃꯆꯟꯒꯨꯝꯅ ꯈꯟꯗꯦ ꯃꯥꯏ ꯃꯀꯣꯛꯇꯨꯗ ꯅꯪꯁꯦ꯫ ꯑꯩꯒꯤ ꯅꯨꯄꯤꯒꯤ ꯈꯨꯇꯥꯡꯗꯒꯤ ꯍꯦꯛꯇ ꯁꯣꯛꯇꯅ꯫ ꯔꯤꯁꯤꯅ ꯁꯥꯎꯔꯛꯑꯗꯤꯕ꯫ ꯋꯥꯗꯨ ꯍꯥꯏꯔꯒ ꯆꯞ ꯂꯦꯞꯄꯤ꯫ "ꯀꯩꯗꯧꯗꯣꯏꯕ?" ꯔꯤꯁꯤꯗꯣ ꯀꯗꯔ ꯍꯧꯔꯛꯂꯤ꯫ "ꯃꯌꯨꯝ ꯆꯠꯂ ꯐꯨꯔꯨꯗꯣꯏꯕ꯫ ꯅꯪꯗꯤ ꯑꯩꯒꯤꯅꯤ, ꯀꯅꯥꯝꯇꯒꯤ ꯑꯣꯏꯕ ꯌꯥꯔꯣꯏꯅ꯫ ꯃꯣꯏ ꯁꯨꯃꯥꯡꯗꯨꯗ ꯂꯦꯞꯂꯒ ꯂꯥꯎꯔꯨꯗꯣꯏꯕ꯫" ꯍꯟꯗꯛꯇꯤ ꯂꯩꯅꯥ ꯃꯃꯥꯏ ꯂꯩꯊꯣꯛꯂꯒ ꯅꯣꯛꯂꯤ꯫ ꯅꯨꯄꯥꯗꯨꯗꯤ ꯑꯃꯨꯛꯁꯨ ꯁꯥꯎꯈ꯭ꯔꯦ ꯅꯣꯛꯄꯗꯨꯗ꯫ "ꯑꯩꯅ ꯁꯥꯎꯔꯗꯤ ꯅꯪꯁꯦ ꯍꯦꯛꯇ ꯅꯣꯛꯅꯤꯡꯕ꯭ꯔꯕ? ꯁꯥꯎꯔꯁꯨ ꯅꯣꯛꯄ, ꯀꯞꯄꯁꯨ ꯅꯣꯛꯄ꯫ ꯊꯦꯝꯒꯦꯗꯤ ꯈꯟꯗꯦꯕ꯫ ꯑꯩꯅ ꯉꯁꯥꯏꯗꯒꯤ ꯁꯥꯎꯔꯤꯁꯦ ꯇꯨꯃꯤꯟꯅ ꯑꯗꯨꯝ ꯂꯩꯁꯤꯜꯂꯤ꯫" ꯑꯁꯤ ꯍꯥꯏꯔꯒ ꯃꯥꯁꯨ ꯃꯃꯥꯏ ꯂꯩꯊꯣꯛꯂꯒ ꯂꯩꯊꯣꯛꯈ꯭ꯔꯦ꯫ ꯂꯩꯅꯥ ꯁꯣꯐꯥꯗꯨꯗ ꯐꯠ ꯐꯝꯂꯒ ꯔꯤꯁꯤꯒꯤ ꯃꯃꯥꯏꯗꯣ ꯄꯥꯏꯔꯒ ꯃꯉꯣꯟꯗ ꯌꯦꯡꯍꯜꯂꯤ꯫ ꯋꯥꯡꯕꯗꯤ ꯅꯨꯄꯥ ꯃꯥꯅ ꯍꯦꯜꯂꯕꯅꯤꯅ ꯁꯣꯐꯥꯗꯨꯗ ꯀꯥꯈꯠꯄꯅꯤ꯫ "ꯀꯞꯄꯕꯣ ꯑꯃꯨꯛ?" "ꯊꯦꯝꯕꯤꯅꯕ ꯂꯩꯖꯗꯦ, ꯀꯞꯄꯣꯏ꯫" "ꯑꯩ ꯂꯩꯁꯤꯗꯤ꯫" ꯁꯣꯐꯥꯗꯨꯗ ꯀꯥꯈꯠꯂꯒ ꯂꯦꯞꯄꯗꯨꯗ ꯅꯣꯛꯅꯤꯡꯂꯨꯔ ꯃꯥꯜꯂꯦ, ꯅꯣꯛꯊꯣꯔꯛꯂꯤ꯫ "ꯀꯗꯔꯁꯅꯥ!" ꯏꯟꯊꯣꯛꯂꯒ ꯁꯣꯐꯥꯗꯨꯗ ꯏꯔꯦꯟꯖꯅ ꯐꯝꯈ꯭ꯔꯦ꯫ ꯔꯤꯁꯤꯁꯨ ꯐꯝꯂꯛꯏ꯫ "ꯕꯦꯝ, ꯏꯃꯥꯒ ꯕꯣꯛꯀꯗ ꯍꯥꯏꯔꯒꯦ, ꯏꯕꯥꯅꯤ ꯂꯨꯍꯣꯡꯉꯁꯦꯕ, ꯅꯪ ꯌꯥꯔꯣꯕ?" "ꯁꯥꯔ, ꯋꯥꯐꯝꯗꯣ ꯍꯥꯏꯈꯤꯅꯨ꯫ ꯆꯦ, ꯌꯥꯏꯁꯅꯥꯒꯤ ꯋꯥ ꯑꯃꯁꯨ ꯂꯩꯔꯤ꯫" "ꯕꯦꯝ, ꯌꯥꯏꯁꯅꯥ ꯀꯔꯤ ꯑꯣꯏꯔꯒꯦ? ꯃꯥꯒ ꯑꯩꯒ ꯃꯔꯤ ꯂꯩꯅꯗꯦ꯫ ꯃꯥꯒꯤ ꯋꯥ ꯍꯥꯏꯕꯨ ꯀꯩꯅꯣ? ꯃꯥꯒꯤ ꯗꯔꯀꯥꯔ ꯂꯩꯇꯦ ꯏꯕꯥꯅꯤꯒꯤ ꯑꯣꯏꯕ ꯋꯥꯗ꯫ ꯃꯥꯒꯤ ꯄꯨꯟꯁꯤ ꯅꯩꯅꯕꯁꯨ ꯑꯩ ꯄꯥꯝꯗꯦ꯫ ꯃꯥꯅ ꯃꯔꯝ ꯑꯣꯏꯔꯒ ꯅꯪꯅ ꯀꯞꯄꯁꯨ ꯌꯥꯔꯣꯏ꯫ ꯃꯥ ꯂꯥꯛꯂꯤ, ꯃꯥ ꯍꯤꯡꯂꯝꯕ ꯌꯥꯔꯦ ꯐꯔꯦ꯫ ꯑꯗꯨꯒ ꯃꯥꯗꯤ ꯑꯩꯅ ꯀꯅꯥꯅꯣ ꯃꯁꯛ ꯈꯪꯗꯦ꯫ ꯍꯣꯏ, ꯅꯨꯡꯁꯤꯔꯝꯃꯤ ꯌꯥꯏꯁꯅꯥ ꯀꯧꯕꯤ ꯑꯃ꯫ ꯑꯗꯨꯕꯨ ꯍꯧꯖꯤꯛꯇꯤ ꯃꯥꯒꯤ ꯅꯨꯡꯁꯤꯕꯗꯣ ꯀꯨꯏꯔꯦ ꯃꯅꯤꯟ ꯑꯣꯟꯈꯤꯕ꯫ ꯃꯨꯠꯄ ꯁꯨꯛꯅꯥꯏ ꯅꯥꯏꯔꯣꯏꯗꯕ ꯅꯪꯒꯤ ꯅꯨꯡꯁꯤꯕꯗꯨ ꯈꯛꯅꯤ ꯏꯐꯝꯗ ꯂꯩꯔꯤꯁꯦ꯫ ꯑꯣꯏꯔꯣꯏꯗꯕ ꯋꯥꯗꯣ ꯑꯃꯨꯛ ꯍꯟꯅ ꯉꯥꯡꯒꯅꯨ꯫" ꯂꯩꯅꯥ ꯇꯨꯃꯤꯟ ꯂꯩ, ꯃꯈꯨꯠ ꯆꯦꯠꯅ ꯄꯥꯏꯁꯤꯜꯂꯒ꯫ ꯔꯤꯁꯤ ꯂꯩꯅꯥꯗ ꯌꯦꯡꯂꯛꯏ꯫ "ꯅꯪꯅ ꯏꯅꯥꯛꯇꯒꯤ ꯆꯠꯈꯤꯅꯨ, ꯄꯨꯝꯅꯃꯛ ꯊꯦꯡꯅꯒꯦ꯫ ꯊꯧꯅꯥ ꯐꯕꯤ ꯑꯣꯏꯌꯨ꯫ ꯅꯪꯒꯤ ꯑꯩ ꯂꯩ, ꯀꯥꯎꯒꯅꯨ꯫" ꯐꯖꯕ ꯀꯌꯥꯁꯨ ꯎꯔꯨꯔꯦ, ꯆꯦꯛꯂꯥꯒꯨꯝ ꯀꯣꯏꯅ ꯄꯥꯏꯔꯒ ꯆꯠꯂꯨꯔꯦ꯫ ꯃꯐꯝ ꯈꯨꯗꯤꯡꯁꯨ, ꯃꯐꯝ ꯈꯨꯗꯤꯡ ꯊꯨꯡꯂꯨꯕꯗ ꯁꯛꯂꯨꯏ ꯄꯨꯟꯁꯤꯒꯤ ꯏꯁꯩꯁꯨ꯫ ꯑꯗꯨꯕꯨ ꯄꯨꯝꯅꯃꯛ ꯃꯥꯏꯊꯤꯈ꯭ꯔꯦ ꯅꯪꯒꯤ ꯅꯨꯡꯁꯤꯕꯒꯤ ꯃꯐꯝꯗ꯫ ꯀꯜꯂꯛꯂꯨꯗ꯭ꯔꯦ ꯐꯖꯕ, ꯇꯥꯅꯤꯡꯂꯨꯗ꯭ꯔꯦ ꯀꯅꯥ ꯑꯃꯒꯤ ꯅꯨꯡꯁꯤꯕ ꯁꯨꯔ꯫ ꯑꯌꯨꯛ ꯑꯉꯟꯕꯅꯤ꯫ ꯔꯤꯁꯤ ꯋꯥꯔꯛ ꯑꯥꯎꯠ ꯇꯧꯔꯤ꯫ ꯂꯩꯅꯥꯁꯨ ꯂꯥꯏ ꯙꯨꯛ ꯊꯥꯅꯕ ꯍꯣꯠꯅꯔꯤ꯫ ꯑꯉꯟꯕ ꯑꯣꯏꯕꯅꯤꯅ ꯏꯆꯤꯛ ꯆꯤꯛꯏ꯫ ꯂꯥꯏ ꯊꯥꯎꯃꯩ ꯊꯥꯟꯕ ꯂꯣꯏꯔꯒ ꯏꯃꯨꯡꯗ ꯆꯪꯒꯦ ꯍꯦꯛ ꯇꯧꯕꯒꯅꯤ ꯂꯩꯅꯥꯗ ꯈꯣꯟꯖꯦꯜ ꯑꯃꯅ ꯀꯧꯔꯛꯄꯗꯣ꯫ "ꯀꯩꯅꯣꯝꯇ ꯍꯪꯒꯦꯕ꯫" ꯂꯩꯅꯥ ꯃꯃꯥꯏꯗꯣ ꯁꯠ ꯂꯩꯊꯣꯔꯛꯏ꯫ ꯌꯦꯡꯂꯛꯏ, ꯂꯩꯔꯝꯃꯤ ꯅꯨꯄꯤ ꯑꯃ꯫ ꯏꯆꯝ ꯆꯝꯃꯤ, ꯌꯦꯡꯕꯗ ꯑꯀꯦ ꯑꯃꯧ ꯌꯥꯎꯗꯦ꯫ ꯃꯁꯛꯁꯨ ꯐꯖꯩ, ꯆꯝꯅ ꯀꯦꯗ꯫ ꯂꯩꯅꯥꯗꯣ ꯇꯞꯅ ꯍꯪꯉꯤ, "ꯀꯅꯥ?" "ꯑꯩꯒꯤ ꯃꯤꯡ ꯌꯥꯏꯁꯅꯥ꯫